ꯑꯦ, ꯁꯤꯗ ꯐꯥꯎ, ꯁꯤꯗ ꯐꯥꯎ꯫ ꯐꯥꯎꯀꯣ꯫ ꯊꯥꯗꯣꯔꯛꯀꯅꯨꯀꯣ, ꯏꯕꯨꯡꯉꯣ꯫ ꯊꯥꯗꯣꯔꯛꯀꯅꯨꯀꯣ꯫ ꯌꯦꯡꯒꯦ꯫ ꯉꯥꯏꯈꯣ, ꯀꯨꯜꯍꯜꯂꯨ, ꯉꯥꯏꯍꯥꯛ ꯀꯨꯜꯍꯜꯂꯨ꯫ ꯂꯣꯠꯀꯦ, ꯉꯥꯏꯈꯣ, ꯉꯥꯏꯈꯣ, ꯉꯥꯏꯈꯣ꯫ ꯊꯥꯗꯣꯔꯛꯑꯣ! ꯁꯦ, ꯁꯣꯔꯤ ꯑꯩꯉꯣꯟꯗ ꯂꯩꯔꯦꯕ꯫ ꯁ꯭ꯋꯥꯏꯗ ꯂꯣꯠꯀꯦꯕꯀꯣ꯫ ꯊꯤꯔꯤ, ꯊꯤꯔꯤ, ꯃꯥ ꯊꯤꯔꯤ꯫ ꯊꯤꯔꯤ, ꯊꯤꯔꯤ꯫ ꯊꯤꯔꯣ, ꯊꯤꯔꯣ, ꯊꯤꯔꯣ꯫ ꯊꯤꯔꯣ꯫ ꯊꯤꯔꯣ, ꯊꯤꯔꯣ, ꯊꯤꯔꯣ꯫ ꯈꯪꯉꯦ, ꯈꯪꯉꯦ꯫ ꯍꯥꯎꯁꯤꯒꯤ ꯇꯤꯀꯦꯠ ꯑꯃꯗꯤ ꯀꯣꯂꯣꯝ ꯂꯥꯛꯑꯦ꯫ ꯃꯤꯗꯤ ꯌꯥꯝꯃꯟꯈ꯭ꯔꯦ, ꯃꯥꯏ ꯃꯥꯏ ꯀꯣꯂꯣꯝ ꯄꯥꯏꯖꯔꯛꯑꯅꯤ꯫ ꯑꯩꯈꯣꯏꯗꯤ ꯃꯔꯤ ꯃꯉꯥ ꯄꯥꯏꯔꯦ꯫ ꯍꯥꯎꯁꯤ ꯇꯤꯀꯦꯠ ꯍꯧꯖꯤꯛ ꯉꯥꯏꯍꯥꯛ ꯂꯩꯔꯒ ꯅꯩꯔꯗꯕꯅꯤ꯫ ꯐꯦꯃꯤꯂꯤꯒꯤ ꯉꯁꯤ ꯆꯥꯛ ꯆꯥꯅꯕꯅꯤ, ꯃꯥꯏ ꯃꯥꯏ ꯒ꯭ꯔꯨꯞ ꯒ꯭ꯔꯨꯞ꯫ ꯍꯥꯎꯕ꯭ꯔꯣ? ꯅꯪꯗꯤ ꯄ꯭ꯔꯦꯛ ꯄ꯭ꯔꯦꯛ ꯂꯥꯎꯕꯒꯗꯣ ꯍꯥꯏꯖꯜꯂꯨ ꯀꯩꯗꯧꯔꯒꯦ? ꯄ꯭ꯔꯦꯛ ꯄ꯭ꯔꯦꯛ ꯂꯥꯎꯕ ꯆꯥꯅꯔꯦ ꯑꯗꯨꯗꯤ꯫ ꯍꯥꯎꯕ꯭ꯔꯣ? ꯀꯃꯥꯏꯅ ꯇꯧꯒꯦ? ꯍꯥꯎꯔꯦ, ꯍꯥꯎꯇ꯭ꯔꯤꯔꯥ? ꯍꯥꯎꯋꯦ ꯉꯥꯛꯇ ꯍꯥꯏꯖꯜꯂꯦ꯫ ꯀꯃꯥꯏꯅ ꯇꯧꯔꯤꯅꯣ ꯈꯪꯗꯦ꯫ ꯁꯤꯗꯩꯅ ꯑꯩꯈꯣꯏ ꯏꯅꯥꯎꯄꯥꯁꯤꯡ ꯄꯨꯂꯞ ꯆꯥꯏ꯫ ꯂꯣꯏꯔꯦ꯫ ꯀꯀꯥ, ꯑꯗꯨ ꯀꯩꯅꯣ? ꯃꯪꯒꯟꯅꯦ꯫ ꯏꯁ, ꯑꯕꯨ ꯀꯥꯟꯅꯕ꯫ ꯍꯧꯖꯤꯛ ꯊꯥꯎ ꯍꯩꯔꯦ, ꯏꯟꯖꯤꯟ ꯊꯥꯎꯁꯦ ꯄꯥꯗ꯭ꯔꯛ ꯄꯥꯗ꯭ꯔꯛ ꯂꯥꯎꯅ꯫ ꯁꯤꯗ ꯌꯦꯟ ꯂꯩꯔꯦ, ꯑꯗꯒꯤ ꯃꯔꯣꯏ ꯃꯄꯥꯡꯅ ꯁꯤꯗ ꯂꯩꯔꯦ꯫ ꯍꯜꯂꯣ ꯒꯥꯏꯁ, ꯉꯁꯤꯗꯤ ꯑꯩꯈꯣꯏ ꯀꯨꯁꯨꯝ ꯁꯥꯒꯩꯒꯤ ꯐꯦꯃꯤꯂꯤꯒꯤ ꯑꯣꯏꯕ ꯆꯥꯛ ꯑꯃ ꯆꯥꯅꯁꯦ ꯍꯥꯏꯗꯅ ꯑꯩꯈꯣꯏ ꯃꯌꯥꯝ ꯄꯨꯂꯞ ꯐꯦꯃꯤꯂꯤ, ꯑꯩꯈꯣꯏ ꯆꯥꯛ ꯆꯥꯅꯕꯗꯨꯒꯤ ꯅꯨꯃꯤꯠꯅꯤ ꯍꯥꯏꯇꯥꯔꯦꯀꯣ꯫ ꯌꯥꯝ ꯅꯨꯡꯉꯥꯏꯅ ꯍꯔꯥꯎ ꯍꯔꯥꯎꯅ ꯅꯨꯡꯁꯤ ꯆꯥꯟꯅꯅ ꯑꯗꯨꯝ ꯑꯩꯈꯣꯏ ꯉꯁꯤ ꯆꯥꯛ ꯆꯥꯃꯤꯟꯅꯗꯣꯔꯦ꯫ ꯑꯗꯣ ꯃꯊꯛꯇ ꯑꯣꯛ ꯑꯃ ꯉꯧꯔꯦ, ꯌꯦꯟ ꯑꯃ ꯉꯧꯔꯦ꯫ ꯑꯗꯨꯗꯨꯅ ꯑꯩꯈꯣꯏ ꯆꯥꯛ ꯆꯥꯗ꯭ꯔꯤꯉꯩ ꯃꯃꯥꯡꯗ ꯑꯩꯈꯣꯏ ꯐꯦꯃꯤꯂꯤ ꯄꯨꯂꯞ ꯃꯥꯏ ꯃꯥꯏ ꯒ꯭ꯔꯨꯞ ꯐꯝꯃꯤꯟꯅꯔꯒ, ꯚꯤꯗꯤꯑꯣꯗꯁꯨ ꯑꯗꯨꯝ ꯍꯥꯞꯄꯛꯀꯦꯀꯣ꯫ ꯒ꯭ꯔꯨꯞꯇ ꯄꯨꯂꯞ ꯐꯝꯃꯤꯟꯅꯔꯒ, ꯃꯥꯏ ꯃꯥꯏ ꯒ꯭ꯔꯨꯞ ꯐꯝꯃꯤꯟꯅꯔ ꯆꯥꯃꯤꯟꯅꯔꯦ꯫ ꯑꯗꯨꯒ ꯍꯧꯖꯤꯛ ꯑꯃꯨꯛ ꯑꯩꯈꯣꯏꯒꯤ ꯉꯥ ꯊꯣꯡꯕ, ꯌꯦꯟ ꯊꯣꯡꯕ ꯑꯗꯨ ꯂꯣꯏꯅ ꯄꯨꯔꯛꯈ꯭ꯔꯦ꯫ ꯑꯗꯣ ꯑꯩꯗꯤ ꯉꯥ ꯊꯣꯡꯕꯗꯣ ꯀꯩꯅꯣ? ꯆꯪꯉꯣ꯫ ꯀꯩꯗꯧꯔꯦ ꯍꯥꯏꯅꯣ? ꯂꯧ ꯀꯩꯅꯣ꯫ ꯆꯪꯉꯣ꯫ ꯂꯥꯜꯂꯣ꯫ ꯁꯤꯅ ꯑꯩ ꯏꯆꯟꯅꯨꯄꯤꯅꯤ, ꯑꯗꯨꯅ ꯂꯥꯟꯅ ꯆꯠꯈ꯭ꯔꯤꯁꯦ꯫ ꯂꯥꯟꯅ ꯆꯠꯈ꯭ꯔꯦ꯫ ꯑꯗꯣ ꯑꯩꯁꯦ ꯃꯣꯏ ꯀꯩꯅꯣꯒꯤ ꯉꯥ ꯅꯨꯡ ꯃꯊꯦꯜ ꯂꯨꯀꯣꯏ ꯀꯩꯀꯥ ꯄꯨꯂꯞ ꯑꯩꯈꯣꯏ ꯁꯤꯡꯕꯅꯦꯕ ꯇꯣꯉꯥꯟꯅ꯫ ꯑꯗꯨꯒꯤ ꯌꯧꯔꯛꯈ꯭ꯔꯦ, ꯃꯊꯛꯇ ꯂꯣꯏ ꯀꯥꯟꯅꯈ꯭ꯔꯦ꯫ ꯑꯗꯨꯒ ꯑꯩꯒꯤꯗꯤ ꯉꯥꯁꯦ ꯆꯥꯕꯁꯦ ꯀꯌꯥ ꯍꯩꯇꯦꯕ, ꯑꯗꯨꯗꯨꯅ ꯑꯩꯈꯣꯏ ꯏꯅꯥꯎꯄꯥꯅ ꯌꯦꯟ ꯇꯣꯉꯥꯟꯅ ꯈꯥꯏꯗꯣꯛꯑꯒ ꯁꯤꯗ ꯊꯝꯕꯤꯔꯝꯃꯦ꯫ ꯑꯗꯨꯒ ꯑꯩꯗꯤ ꯁꯂꯥꯠꯀꯨꯝꯕꯁꯦ ꯈꯔ ꯉꯥꯎꯖꯩ ꯍꯥꯏꯇꯥꯔꯦ꯫ ꯑꯗ ꯁꯂꯥꯠꯀꯨꯝꯕꯁꯦ ꯈꯔ ꯉꯥꯎꯖꯕꯅꯤꯅ ꯁꯂꯥꯠꯁꯦ꯫ ꯑꯗ ꯃꯣꯏꯒꯤ ꯃꯊꯛꯇ ꯀꯩꯀꯩ ꯑꯍꯥꯎꯕ ꯌꯥꯎꯕꯅꯣꯗꯣ ꯍꯥꯏꯐꯦꯠ ꯌꯦꯡꯉꯨꯒꯦ꯫ ꯑꯩꯅ ꯆꯥꯅꯤꯡꯕ ꯌꯥꯎꯔꯗꯤ ꯂꯧꯊꯔꯒ ꯑꯃꯨꯛ ꯆꯥꯗꯣꯏꯅꯤ꯫ ꯆꯤꯟꯒꯁꯦ ꯌꯦꯡꯉꯣ ꯂꯣꯏꯅ, ꯑꯁ, ꯐꯖꯔꯦ, ꯉꯛꯁꯪꯒ ꯉꯥꯡꯉꯒ꯫ ꯑꯗꯨꯗꯒꯤꯗꯤ ꯃꯁꯤꯗꯩꯁꯤꯗ ꯁꯂꯥꯠ ꯑꯃ ꯀꯟꯅ ꯁꯣꯏꯖꯜꯂꯦ, ꯆꯥꯛ ꯆꯥꯛ ꯂꯥꯎꯅ꯫ ꯑꯗꯨꯗꯒꯤꯗꯤ ꯁꯤꯗ ꯐꯖꯅ ꯑꯃ ꯁꯦꯝꯊꯔꯦ, ꯆꯥꯝꯊꯔꯦ꯫ ꯃꯔꯣꯏ ꯃꯄꯥꯡ ꯁꯣꯝꯗ ꯂꯩꯔꯦ꯫ ꯑꯗꯨꯗꯒꯤꯗꯤ ꯃꯦꯛꯁꯅ ꯍꯧꯖꯤꯛ ꯆꯥꯕꯒꯤ ꯉꯥꯏ ꯂꯩꯔꯤ꯫ ꯃꯦꯛꯁ, ꯂꯥ, ꯂꯥ, ꯃꯦꯛꯁ, ꯃꯦꯛꯁ, ꯂꯥ꯫ ꯁꯤꯂꯥ, ꯁꯤꯂꯥ, ꯁꯤꯂꯥ꯫ ꯃꯦꯛꯁ꯫ ꯁꯤꯂꯥ, ꯁꯤꯂꯥ, ꯁꯤꯂꯥ꯫ ꯑꯗꯨꯗꯒꯤꯗꯤ ꯁꯣꯝꯗ ꯑꯣꯛ ꯑꯃ ꯐꯖꯅ ꯊꯣꯡꯊꯔꯦ꯫ ꯑꯣꯛ ꯑꯃ ꯁꯤꯗ ꯀꯪꯅ ꯉꯧꯕ ꯑꯩꯈꯣꯏ ꯃꯥꯃꯣꯅ ꯊꯣꯡꯉꯤ꯫ ꯀꯜꯂꯦꯅ ꯁꯤꯗꯩꯁꯤꯗ ꯊꯥꯡꯊꯔꯒ ꯑꯣꯏꯅ ꯌꯩꯔꯦ ꯊꯥꯎꯁꯦ꯫ ꯄꯗ꯭ꯔꯦꯛ, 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 ꯄꯗ꯭ꯔꯦꯛ꯫ ꯑꯩꯈꯣꯏꯒꯤ ꯐꯦꯃꯤꯂꯤ ꯕ꯭ꯂꯣꯛꯅꯤ꯫ ꯍꯥ? ꯂꯣꯏ ꯌꯥꯎꯍꯜꯂꯗꯕꯅꯤ ꯉꯁꯤꯗꯤ꯫ ꯑꯩꯈꯣꯏ ꯂꯣꯏ ꯂꯩꯔꯦ꯫ ꯃꯤ ꯂꯥꯛꯅꯗꯧ ꯌꯥꯝ ꯋꯥꯠꯂꯤ꯫ ꯑꯣꯛ ꯃꯨꯟꯁꯤꯜꯂꯛꯑꯦ꯫ ꯑꯣꯛꯁꯤꯗꯤ ꯍꯥꯎꯔꯅꯤ꯫ ꯊꯅꯪ ꯊꯅꯪꯒ ꯂꯥꯎꯔꯒ꯫ ꯑꯩꯈꯣꯏ ꯃꯤ ꯌꯧꯁꯟꯅꯔꯛꯑꯦ꯫ ꯃꯤ ꯈꯔ ꯋꯥꯠꯂꯤ꯫ ꯀꯣꯡꯕꯒꯤ ꯇꯨꯔꯦꯟ ꯂꯩꯕꯗꯣ ꯑꯗꯨꯗꯅꯤ꯫ ꯁꯣꯝꯗ ꯁꯂꯥꯠꯀꯤ ꯑꯥꯏꯇꯦꯝ, ꯀꯣꯠꯅꯕ ꯈꯣꯠꯅꯕ ꯑꯦꯕ꯭ꯔꯤꯊꯤꯡ ꯂꯣꯏꯅ ꯔꯦꯗꯤꯗ ꯂꯩꯔꯦ꯫ ꯀꯣꯛ ꯑꯅꯤ ꯑꯃꯁꯨ ꯌꯥꯎꯔꯦ꯫ ꯑꯗꯨꯅ ꯀꯣꯕꯤ, ꯃꯔꯣꯏ ꯃꯔꯥꯡ꯫ ꯍꯧꯖꯤꯛ ꯀꯟꯅ ꯃꯥꯜꯂꯦ꯫ ꯍꯥꯎꯅꯤꯍꯦ꯫ ꯃꯍꯤꯗꯤ ꯌꯥꯅꯤ ꯌꯥꯏ꯫ ꯂꯨꯄꯥ ꯌꯥꯝꯃꯦ, ꯂꯨꯄꯥ ꯌꯥꯝꯃꯦ꯫ ꯅꯨꯄꯤꯗꯤ ꯑꯣꯛ ꯆꯥꯗꯕꯅꯦ ꯌꯥꯝ꯫ ꯂꯨꯄꯥ 130ꯅꯦ꯫ ꯑꯣꯀꯦ, ꯑꯣꯀꯦ, ꯌꯥꯔꯦ, ꯌꯥꯔꯦ, ꯌꯥꯔꯦ꯫ Okay, okay. ꯈꯔ ꯃꯊꯪ ꯂꯩꯍꯧꯔꯦ꯫ ꯑꯩꯈꯣꯏ ꯏꯅꯥꯎꯄꯥꯅ ꯀꯟꯅ ꯊꯣꯡꯉꯤ ꯃꯥꯒꯤ ꯏꯟꯖꯥꯡ ꯌꯦꯟ꯫ ꯈꯥꯡꯁꯦ ꯉꯁꯥꯏ ꯑꯃꯗ ꯊꯣꯡꯉꯝꯕꯅꯦ, ꯑꯗꯣ ꯍꯧꯖꯤꯛ ꯆꯟꯗꯗꯅ ꯑꯃꯗ ꯑꯃꯨꯛ ꯊꯣꯡꯉꯦ꯫ ꯍꯧꯖꯤꯛ ꯑꯩꯈꯣꯏ ꯆꯥꯕ ꯍꯧꯔꯦ꯫ ꯗꯗꯥꯒꯤ ꯑꯣꯛ ꯑꯃꯅꯤꯗꯪ ꯈꯥꯛꯎꯀꯣ꯫ ꯍꯧꯔꯦ꯫ ꯗꯗꯥꯒꯤ ꯆꯥꯗ꯭ꯔꯤꯁꯦ꯫ ꯁꯂꯥꯠ ꯂꯩꯔꯦ꯫ ꯑꯣꯛ, ꯀꯣꯛ, ꯑꯣꯛ ꯀꯣꯛ꯫ ꯍꯜꯂꯔꯣꯏ ꯑꯩꯈꯣꯏ, ꯍꯥꯎꯁꯤꯗ ꯅꯩꯔꯅꯤ꯫ ꯍꯥꯎꯁꯤꯗ ꯅꯩꯔꯅꯤ ꯑꯩꯈꯣꯏ꯫ ꯍꯥꯎꯁꯤꯗ ꯅꯩꯔꯒꯦ ꯉꯁꯤꯗꯤ꯫ ꯑꯩꯈꯣꯏꯗꯤ ꯍꯥꯎꯁꯤꯒꯨꯝꯕꯁꯦ ꯌꯥꯝ ꯉꯥꯎꯖꯩ ꯍꯥꯏꯕ ꯇꯥꯔꯦ꯫ ꯃꯁꯤ ꯈꯥꯏꯗꯣꯛꯀ ꯀꯥꯁꯤꯟꯒꯗ꯫ ꯍꯥꯎꯁꯤ ꯇꯧꯗꯣꯏꯅꯤ꯫ ꯍꯥꯎꯁꯤ ꯇꯧꯗꯣꯏꯅꯤ꯫ ꯑꯩꯈꯣꯏ ꯏꯕꯨꯡꯉꯣꯅ ꯂꯥꯎꯅꯤ꯫ ꯑꯩꯅ ꯂꯥꯎꯗꯣꯏꯅꯤ꯫ ꯁꯤ ꯆꯥꯛ ꯊꯥꯗꯣꯔꯦ꯫ ꯃꯤꯁꯦ ꯁꯤꯐꯥꯎꯗ ꯁꯨꯅꯗ꯭ꯔꯕꯅꯤ, ꯌꯥꯝꯕꯅꯦ꯫ ꯍꯣꯏ, ꯀꯥꯊꯣꯛ ꯀꯥꯁꯤꯟꯒ ꯏꯟꯖꯥꯡꯁꯤꯗ ꯂꯣꯏꯅ ꯄꯨꯔꯛꯑꯒ ꯊꯝꯃꯦ꯫ ꯍꯥ? ꯈꯪꯗꯦ꯫ ꯄꯥꯏꯌꯨ ꯀꯩꯅꯣ꯫ ꯑꯩꯈꯣꯏ ꯃꯁꯦꯟꯕꯨ ꯀꯩꯗꯧꯔꯤꯒꯦ? ꯄꯥꯏ ꯄꯥꯏꯁꯜꯂꯨ꯫ ꯀꯅꯥ ꯀꯩꯗꯧꯗꯣꯏꯅꯣ? ꯃꯊꯛꯁꯦ ꯍꯥꯏꯐꯦꯠ ꯅꯝꯒꯦꯅ ꯀꯥꯔꯛꯄꯅꯦ, ꯍꯥꯏꯐꯦꯠ ꯃꯊꯛꯀꯤ ꯐꯤꯕꯝꯁꯦ꯫ ꯁꯤꯗꯩꯗ ꯄꯨꯂꯞ ꯅꯩꯈꯥꯏꯕꯤꯒꯤ, ꯅꯩꯈꯥꯏꯕꯤ ꯉꯥꯛꯇꯅꯤ ꯁꯤꯗ ꯂꯩꯔꯦ꯫ ꯑꯩ ꯂꯥꯎꯗꯣꯏꯅꯤ ꯍꯥꯎꯁꯤ꯫ ꯑꯩ ꯂꯥꯎꯗꯣꯏꯅꯤ꯫ ꯇꯤꯀꯦꯠ ꯃꯃꯜ ꯂꯨꯄꯥ ꯀꯌꯥꯅꯣꯒ? 100꯫ 100꯫ ꯌꯥꯏ꯫ ꯇꯧꯔꯁꯦ꯫ ꯃꯦꯛꯁꯀ ꯂꯣꯏ ꯉꯥꯎꯔꯁꯦ꯫ ꯃꯦꯛꯁ, ꯁꯤꯅ꯫ ꯂꯥ꯫ ꯃꯦꯛꯁ꯫ ꯃꯦꯛꯁ꯫ ꯃꯤ ꯂꯥꯡꯕꯁꯦ ꯀꯤꯔꯦ ꯃꯥ꯫ ꯕꯣꯂꯣꯛ, ꯕꯣꯂꯣꯛ ꯅꯝꯃꯤꯅꯦ, ꯕꯣꯂꯣꯛ꯫ ꯃꯊꯛꯇ ꯑꯃꯨꯛ ꯀꯥꯔꯨꯒꯦ꯫ ꯍꯥ? ꯃꯌꯥꯝ ꯇꯤꯀꯦꯠ ꯂꯥꯛꯑꯦ꯫ ꯐꯦꯃꯤꯂꯤꯒꯤ ꯍꯥꯎꯁꯤ ꯇꯧꯅꯤꯌꯦ꯫ ꯎꯁꯝ ꯁꯥꯒꯩꯒꯤ꯫ ꯍꯥꯏꯌꯣ꯫ ꯎꯁꯝ ꯁꯥꯒꯩꯒꯤ꯫ ꯑꯅꯤ ꯂꯩꯔꯦ꯫ ꯑꯗꯣ ꯁꯤ ꯇꯤꯀꯦꯠ ꯑꯃꯗ ꯂꯨꯄꯥ 100 100꯫ ꯃꯌꯥꯝ ꯀꯅꯥꯝ ꯍꯟꯕꯤꯈ꯭ꯔꯅꯨ, ꯇꯤꯀꯦꯠ ꯂꯥꯛꯑꯦ꯫ ꯍꯥꯎꯁꯐꯨꯜ ꯂꯨꯄꯥ 5000꯫ ꯃꯉꯥꯔꯣ, 10ꯔꯣ? ꯃꯉꯥ ꯇꯧꯒꯦ ꯍꯥꯏꯔꯣ? ꯃꯉꯥꯔꯣ? ꯃꯉꯥ, 5000ꯔꯣꯕ ꯍꯥꯎꯁꯐꯨꯜ? ꯑꯗꯨꯗꯤ ꯃꯤꯁꯤꯡꯒꯤ ꯃꯇꯨꯡ ꯏꯟꯅ ꯂꯦꯞꯄꯦ꯫ ꯑꯣ, ꯃꯤꯁꯤꯡꯗꯨꯒꯤ ꯃꯇꯨꯡ ꯏꯟꯅ ꯂꯦꯞꯄꯅꯦ꯫ ꯍꯥꯎꯁꯐꯨꯜ ꯀꯌꯥꯅꯣ? 5000ꯔꯣ? ꯍꯥꯎꯁꯐꯨꯜ ꯀꯌꯥ ꯑꯣꯏꯁꯤ ꯍꯥꯏꯅꯣ, ꯀꯀꯥ? ꯅꯠꯇꯦ, ꯑꯗꯨꯗꯤ ꯄꯩꯁꯥ ꯇꯥꯔ ꯃꯇꯨꯡꯗꯅꯦ꯫ ꯑꯣꯀꯦ꯫ ꯌꯥꯔꯦ, ꯍꯧꯖꯤꯛ ꯃꯌꯥꯝ ꯀꯅꯥꯝꯇ ꯂꯦꯡ ꯌꯥꯔꯔꯣꯏ꯫ ꯃꯄꯥ ꯂꯣꯏ ꯀꯛꯇꯣꯏꯅꯤꯅꯦ꯫ ꯑꯉꯥꯡ ꯃꯆꯥꯗꯤ ꯀꯛꯑꯔꯣꯏ꯫ ꯌꯥꯔꯦ, ꯆꯥꯛ ꯆꯥꯊꯣꯛ ꯇꯧꯁꯦ꯫ ꯆꯥꯊꯣꯛꯑꯁꯦ꯫ ꯑꯗꯨꯒ ꯇꯧꯔꯁꯦ꯫ ꯆꯥꯛ ꯊꯥꯔꯦ, ꯃꯌꯥꯝ ꯐꯝꯅꯔꯦ꯫ ꯆꯨꯝꯃꯤ꯫ ꯆꯨꯝꯗꯦ꯫ ꯑꯩꯈꯣꯏ ꯏꯅꯦꯁꯤꯡ ꯂꯩꯔꯦ꯫ ꯑꯗꯒꯤ ꯁꯣꯝꯗ ꯏꯅꯥꯎꯄꯥꯁꯤꯡ ꯆꯥꯔꯤ꯫ ꯁꯣꯝꯗꯁꯨ ꯃꯅꯤꯡꯗꯁꯨ ꯂꯩꯔꯦ꯫ ꯑꯗꯨꯒ ꯁꯣꯝꯗ ꯑꯃꯨꯛ ꯎꯠꯂꯛꯀꯦ꯫ ꯑꯩꯈꯣꯏ ꯃꯥꯁꯨ ꯂꯩꯔꯦ꯫ ꯌꯥꯝ ꯁꯥꯊꯤ ꯅꯨꯄꯥꯅꯤ꯫ ꯌꯥꯝ ꯁꯥꯊꯤꯕ ꯅꯨꯄꯥꯅꯤ꯫ ꯃꯈꯜꯗꯤ ꯌꯥꯝ ꯌꯥꯝꯃꯦ, ꯑꯩꯁꯨ ꯈꯪꯗ꯭ꯔꯦ꯫ ꯁꯤꯗ ꯂꯩꯔꯤꯁꯦ ꯁꯅꯥ ꯌꯥꯎꯔꯦ, ꯑꯗꯒꯤ ꯁꯤ ꯌꯥꯎꯔꯦ꯫ ꯑꯗꯣ ꯑꯩꯗꯤ ꯑꯝꯇ ꯆꯥꯔꯣꯏ, ꯁꯤꯗꯤ ꯆꯥꯅꯤ꯫ ꯁꯤ ꯄꯣꯠꯁꯦ ꯁꯤꯃꯗꯤ ꯆꯥꯔꯅꯤ꯫ ꯑꯗꯨꯒ ꯑꯩ ꯃꯈꯥꯗ ꯉꯥ ꯊꯣꯡꯕꯁꯨ ꯂꯩꯔꯦ꯫ ꯁꯤꯅ ꯀꯩꯅꯣ, ꯆꯒꯦꯝ ꯄꯣꯝꯕ, ꯉꯥ ꯑꯇꯥꯎꯕ ꯊꯣꯡꯕ, ꯑꯗꯒꯤ ꯉꯥ ꯑꯁꯤ ꯎꯇꯤ ꯅꯨꯡꯇꯤ ꯂꯣꯏ ꯂꯩꯔꯦ꯫ ꯉꯥ ꯑꯇꯣꯏꯕ ꯊꯣꯡꯕꯅ ꯁꯤꯗ ꯂꯩꯔꯦ꯫ ꯑꯩꯗꯤ ꯃꯈꯥꯗ ꯌꯦꯟ ꯈꯔ ꯈꯥꯏꯗꯣꯛꯆꯔꯝꯃꯦ, ꯉꯥ ꯆꯥ ꯍꯩꯇꯕꯅꯤꯅ꯫ ꯉꯥꯁꯦ ꯑꯩꯈꯣꯏꯒꯤ ꯄꯦꯡꯕꯥꯒꯨꯝꯕ ꯁꯔꯦꯡꯒꯨꯝꯕ ꯅꯠꯇꯗꯤ ꯍꯩꯇꯦꯕ꯫ ꯁꯤ ꯑꯝꯇ ꯆꯥꯔꯣꯏꯗꯕꯅꯤ꯫ ꯑꯩꯅ ꯆꯥꯒꯗꯕ ꯍꯥꯏꯕꯨ ꯉꯁꯥꯏꯒꯤ ꯁꯤꯁꯦ ꯆꯥꯗꯦ꯫ ꯇꯪ ꯇꯪ꯫ ꯑꯩꯈꯣꯏ ꯃꯥꯃꯣ ꯂꯩꯔꯦ꯫ ꯁꯤꯅ ꯀꯀꯥ ꯉꯥꯛꯇꯅꯤ꯫ ꯑꯁꯣꯝꯗ ꯆꯥꯛ ꯆꯥꯅꯔꯤ꯫ ꯏꯗꯣꯝꯆꯥꯁꯤꯡ ꯃꯌꯥꯝꯗꯣ ꯑꯝꯇ ꯆꯥꯗ꯭ꯔꯦ ꯌꯦꯡꯉꯨꯗꯣ꯫ ꯌꯦꯟꯅꯦ, ꯑꯗꯒꯤ ꯁꯤꯅ ꯍꯩ ꯊꯣꯡꯕ, ꯆꯣꯐꯣꯟ ꯊꯣꯡꯕ, ꯑꯗꯨ ꯁꯂꯥꯠꯀ ꯆꯝꯐꯨꯠꯇꯣ ꯃꯊꯛꯇ ꯂꯩꯍꯧꯔꯦ꯫ ꯉꯝꯃꯔꯣꯏ꯫ ꯁꯤ ꯈꯛꯇꯪ ꯑꯩꯒꯤꯗꯤ꯫ ꯅꯨꯡꯊꯤꯟ ꯋꯥꯏꯔꯝꯗ ꯑꯣꯏꯅ ꯆꯥꯗꯣꯏꯅꯦ꯫ ꯑꯌꯨꯛꯇ ꯑꯣꯛ ꯉꯧꯕꯒ ꯌꯦꯟ ꯉꯧꯕ ꯑꯃꯨꯛ ꯆꯥꯁꯤꯟꯈ꯭ꯔꯕꯅꯤꯅ ꯆꯥꯅꯤꯡꯗ꯭ꯔꯤ꯫ ꯑꯩ ꯁꯣ ꯊꯤꯍꯟꯒꯦ ꯍꯨꯏꯁꯦ꯫ ꯃꯥ ꯊꯤꯔ ꯄꯨꯊꯣꯔꯛꯇꯣꯏꯅꯦ꯫ ꯂꯩꯌꯨ꯫ ꯂꯩꯌꯨ ꯑꯗꯨꯗ꯫ ꯂꯦꯡꯒꯅꯨ꯫ ꯂꯦꯡꯒꯅꯨ꯫ ꯂꯧꯁꯟꯒꯦ꯫ ꯂꯥꯛꯀꯅꯨ꯫ ꯂꯥꯛꯀꯅꯨ꯫ ꯐꯝꯍꯜꯂꯣ꯫ ꯂꯣꯠꯂꯨꯅꯦ ꯑꯗꯥꯏꯗ꯫ ꯊꯤꯔꯛꯑꯣꯅꯦ꯫ ꯑꯝꯇ, ꯑꯗꯨꯗꯤ ꯎꯈ꯭ꯔꯦ, ꯀꯥꯏꯃꯨꯟꯖꯥ꯫ ꯎꯗꯕꯤꯗ ꯑꯝꯇ꯫ ꯊꯣꯛꯑꯦ, ꯁꯤ ꯐꯥꯎꯑꯣ, ꯁꯤ꯫ ꯌꯥꯝ ꯊꯤ ꯂꯥꯏꯅ ꯐꯥꯈꯤꯕ ꯋꯥꯅꯤ꯫ ꯁꯣꯝ ꯁꯥꯏꯗꯇ ꯑꯣꯏꯅ ꯌꯦꯡꯉꯣꯕꯀꯣ꯫ ꯉꯥꯏꯈꯣ, ꯑꯗꯨ ꯆꯠꯈ꯭ꯔꯦ꯫ ꯃꯥ ꯀꯩꯅꯣ? ꯃꯦꯛꯁ, ꯁꯤ ꯂꯥꯎ, ꯁꯦ꯫ ꯁꯤ ꯂꯥꯎ, ꯁꯤ ꯂꯥꯎ꯫ ꯃꯦꯛꯁ! ꯀꯥꯈꯠꯂꯣ, ꯁꯤ ꯂꯥꯎ, ꯁꯤ ꯂꯥꯎ꯫ ꯁꯦ, ꯁꯦ, ꯁꯦ꯫ ꯑꯦ, ꯁꯤꯗ ꯐꯥꯎ, ꯁꯤꯗ ꯐꯥꯎ꯫ ꯐꯥꯎꯀꯣ꯫ ꯊꯥꯗꯣꯔꯛꯀꯅꯨꯀꯣ, ꯏꯕꯨꯡꯉꯣ꯫ ꯊꯥꯗꯣꯔꯛꯀꯅꯨꯀꯣ꯫ ꯌꯦꯡꯒꯦ꯫ ꯉꯥꯏꯈꯣ, ꯀꯨꯜꯍꯜꯂꯨ, ꯉꯥꯏꯍꯥꯛ ꯀꯨꯜꯍꯜꯂꯨ꯫ ꯂꯣꯠꯀꯦ, ꯉꯥꯏꯈꯣ, ꯉꯥꯏꯈꯣ, ꯉꯥꯏꯈꯣ꯫ ꯊꯥꯗꯣꯔꯛꯑꯣ! ꯁꯦ, ꯁꯣꯔꯤ ꯑꯩꯉꯣꯟꯗ ꯂꯩꯔꯦꯕ꯫ ꯁ꯭ꯋꯥꯏꯗ ꯂꯣꯠꯀꯦꯕꯀꯣ꯫ ꯊꯤꯔꯤ, ꯊꯤꯔꯤ, ꯃꯥ ꯊꯤꯔꯤ꯫ ꯊꯤꯔꯤ, ꯊꯤꯔꯤ꯫ ꯊꯤꯔꯣ, ꯊꯤꯔꯣ, ꯊꯤꯔꯣ꯫ ꯊꯤꯔꯣ꯫ ꯊꯤꯔꯣ, ꯊꯤꯔꯣ, ꯊꯤꯔꯣ꯫ ꯈꯪꯉꯦ, ꯈꯪꯉꯦ꯫ ꯁꯤ ꯂꯩꯗ ꯁꯣꯁꯦ꯫ ꯊꯤ ꯈꯪꯉꯤꯁꯤꯗꯤ꯫ ꯏꯃꯥ꯫ ꯁꯤꯌꯦ꯫ ꯁꯣ ꯊꯤꯔꯤꯕ꯫ ꯅꯪꯅ ꯂꯣꯠꯁꯜꯂꯨꯅꯦ, ꯅꯪ ꯖꯒꯥ ꯑꯝꯗ꯫ ꯊꯝꯒꯗꯕ ꯖꯒꯥꯗ꯫ ꯑꯗ ꯌꯦꯡꯒꯦꯀꯣ꯫ ꯑꯩꯅ ꯑꯃꯨꯛ ꯂꯣꯠꯀꯦꯀꯣ, ꯃꯌꯥꯝ, ꯃꯌꯥꯝ꯫ ꯂꯩꯔꯝꯃꯨꯀꯣ꯫ ꯎꯁꯜꯂꯦ꯫ ꯎꯁꯜꯂꯦ꯫ ꯐꯪꯒꯗꯕ ꯁꯤꯗꯤ ꯊꯝꯃꯒꯦ꯫ ꯑꯩꯈꯣꯏ ꯌꯥꯗ꯭ꯔꯤ, ꯌꯥꯗ꯭ꯔꯤ꯫ ꯌꯥꯗ꯭ꯔꯤ, ꯌꯥꯗ꯭ꯔꯤ꯫ ꯌꯥꯗ꯭ꯔꯤ꯫ ꯌꯥꯗ꯭ꯔꯤ, ꯌꯥꯗ꯭ꯔꯤ꯫ ꯌꯥꯔꯦ꯫ ꯌꯥꯔꯦ꯫ ꯂꯥꯎ꯫ ꯆꯠꯂꯣ, ꯆꯠꯂꯣ꯫ ꯃꯥ ꯑꯍꯥꯟꯕ ꯆꯪꯉꯛꯄꯗ ꯊꯤꯗꯣꯏꯅꯤ, ꯂꯩꯇ꯭ꯔꯦ꯫ ꯈꯪꯉꯦ, ꯈꯪꯉꯦ꯫ ꯌꯥꯔꯦ, ꯃꯦꯛꯁ, ꯃꯦꯛꯁ꯫ ꯊꯛ ꯉꯝꯃꯔꯣꯏ꯫ ꯌꯥꯔꯦ, ꯌꯥꯔꯦ꯫ ꯈꯪꯉꯦ, ꯁꯦ ꯄꯥꯏ꯫ ꯌꯥꯝ ꯁꯤꯡꯕꯅꯦ꯫ ꯂꯥꯎ, ꯃꯦꯛꯁ, ꯂꯥꯎ꯫ ꯂꯥ, ꯂꯥ꯫ ꯂꯥꯎ꯫ ꯁꯤꯡꯕꯅꯦ꯫ ꯕꯤꯜꯗꯤꯡ ꯅꯝꯕꯔ ꯂꯣ ꯕꯦꯇ꯭ꯔꯤ ꯍꯥꯏꯌꯦ꯫ 9090꯫ ꯆꯦꯛ ꯇꯧꯗꯣꯏꯅꯤ, ꯄꯪꯈꯣꯠꯇ ꯈꯣꯠꯅꯗꯕꯤ꯫ Upstairs 98 and 2 82꯫ ꯍꯣꯏ, 5 ꯌꯥꯎꯕꯅꯤꯀꯣ ꯃꯌꯥꯝ꯫ ꯆꯦꯛ ꯇꯧ, ꯅꯤꯡꯁꯤꯡꯕꯤꯌꯨ꯫